ꯅꯨꯄꯥ ꯑꯃꯈꯛ ꯏꯟꯇꯔꯚ꯭ꯌꯨ ꯂꯥꯛꯄꯅꯦꯕ꯫ ꯃꯗꯨ ꯑꯣꯐꯤꯁꯇꯨꯒꯤ ꯍꯦꯛ ꯃꯃꯥꯡꯗ ꯑꯩꯈꯣꯏꯒꯤ ꯅꯨꯄꯥ ꯑꯃꯈꯛꯅ ꯅꯨꯃꯤꯠ ꯑꯗꯨꯗ ꯃꯥꯁꯨ ꯑꯍꯥꯟꯕꯒꯤ ꯑꯣꯏꯅ ꯑꯩꯈꯣꯏꯒꯤ ꯁꯃꯣꯁꯥ, ꯆꯥꯠ ꯑꯁꯤꯒꯨꯝꯕꯁꯦ ꯌꯣꯟꯕꯅꯦꯕ꯫ ꯌꯣꯜꯂꯕ ꯇꯨꯡꯗ ꯑꯩꯈꯣꯏꯒꯤ ꯆꯍꯤ 5-6ꯀꯤ ꯃꯇꯨꯡꯗ ꯉꯁꯥꯏꯒꯤ ꯅꯨꯄꯥ ꯑꯁꯦ ꯀꯝꯄꯦꯅꯤ ꯑꯗꯨꯗ ꯊꯕꯛ ꯇꯧꯔꯕ ꯃꯇꯨꯡꯗ ꯃꯥꯁꯦ ꯃꯦꯅꯦꯖꯔ ꯄꯣꯁ ꯀꯥꯔꯦꯕ꯫ ꯉꯁꯥꯏꯒꯤ ꯅꯨꯄꯥ ꯑꯁꯦ ꯅꯨꯃꯤꯠꯀꯤ ꯍꯧꯖꯤꯛꯀꯤ ꯑꯩꯈꯣꯏꯒꯤ ꯁꯃꯣꯁꯥ ꯌꯣꯟꯕ, ꯆꯥꯠ ꯌꯣꯟꯕ ꯑꯗꯨꯒꯤ ꯗꯨꯀꯥꯟ ꯑꯗꯨꯗ ꯂꯥꯛꯂꯒ ꯃꯥ ꯑꯗꯨꯝ ꯁꯃꯣꯁꯥ, ꯆꯥꯠ ꯆꯥꯕꯅꯦꯕ꯫ ꯅꯨꯄꯥ ꯑꯗꯨꯅ ꯅꯣꯡꯃꯗꯤ ꯍꯥꯏꯕꯅꯦꯕ, "ꯌꯦꯡꯉꯨ, ꯅꯪꯅ ꯉꯁꯤ ꯃꯁꯤꯗꯩꯁꯤꯗ ꯑꯩꯈꯣꯏꯒꯤ ꯌꯥꯝꯅ ꯋꯥꯅ ꯅꯨꯡꯁꯥ ꯃꯔꯛꯁꯤꯗ ꯑꯩꯈꯣꯏꯒꯤ ꯁꯃꯣꯁꯥ, ꯆꯥꯠ ꯌꯣꯟꯗꯨꯅ ꯇꯧꯔꯤꯕꯁꯦ, ꯀꯔꯤꯒꯨꯝꯕ ꯅꯪ ꯉꯁꯤ ꯑꯣꯐꯤꯁ ꯑꯃꯗ, ꯀꯔꯤꯒꯨꯝꯕ ꯀꯝꯄꯦꯅꯤ ꯑꯃꯗ ꯅꯪꯅ ꯉꯁꯤ ꯊꯕꯛ ꯇꯧꯔꯝꯕ ꯊꯣꯛꯂꯒꯗꯤ ꯉꯁꯤ ꯅꯪ ACꯒꯤ ꯀꯥꯗ ꯐꯝꯂꯗꯨꯅ ꯀꯌꯥꯝꯇ ꯅꯨꯡꯉꯥꯏꯅ ꯂꯩꯒꯗꯕ?" ꯉꯁꯥꯏꯒꯤ ꯃꯁꯤꯒꯤ ꯃꯇꯥꯡ ꯑꯁꯤꯗ ꯅꯨꯄꯥ ꯑꯗꯨꯅ ꯀꯔꯤ ꯈꯨꯝꯃꯛꯏ ꯍꯥꯏꯕꯗ, "ꯁꯥꯔ, ꯌꯦꯡꯉꯨ, ꯃꯁꯤꯒꯤ ꯑꯣꯐꯤꯁ ꯑꯁꯤꯗ ꯏꯟꯇꯔꯚ꯭ꯌꯨ ꯂꯥꯛꯈꯤꯕ ꯃꯇꯝꯗ ꯅꯨꯃꯤꯠ ꯑꯗꯨꯗ ꯑꯩꯁꯨ ꯃꯐꯝ ꯑꯁꯤꯗ ꯗꯨꯀꯥꯟ ꯑꯁꯦ ꯍꯥꯡꯈꯤꯕꯅꯤ꯫ ꯃꯇꯝ ꯑꯗꯨꯗ ꯁꯥꯔꯒꯤ ꯁꯦꯂꯔꯤ ꯂꯨꯄꯥ 10,000, ꯍꯧꯖꯤꯛ ꯁꯥꯔ ꯑꯆꯧꯕ ꯄꯣꯁꯇ ꯀꯥꯔꯦ, ꯃꯦꯅꯦꯖꯔ ꯀꯥꯔꯦ, ꯊꯥꯗ ꯂꯨꯄꯥ 50,000 ꯐꯪꯍꯜꯂꯝꯕ ꯌꯥꯏ꯫ ꯃꯇꯝ ꯑꯗꯨꯗ ꯑꯩꯁꯨ ꯑꯩꯒꯤ ꯗꯨꯀꯥꯟ ꯑꯁꯦ ꯍꯥꯡꯕ ꯃꯇꯝꯗ ꯃꯁꯤꯗ ꯄꯣꯠꯆꯩ ꯑꯁꯦ ꯑꯩ ꯅꯣꯡꯃꯗ ꯂꯨꯄꯥ 4,000 ꯌꯣꯜꯂꯝꯃꯤ꯫ ꯍꯧꯖꯤꯛ ꯅꯣꯡꯃꯒꯤ ꯂꯨꯄꯥ 10,000 ꯌꯣꯜꯂꯤ꯫ ꯁꯥꯔꯅ ꯐꯪꯂꯤꯕ ꯄꯩꯁꯥ ꯑꯁꯤ ꯊꯥꯒꯤ ꯂꯨꯄꯥ 50,000ꯅꯤ꯫ ꯑꯩ ꯍꯧꯖꯤꯛ ꯊꯥꯗ ꯂꯨꯄꯥ ꯂꯥꯈ 3-4 ꯇꯥꯜꯂꯤ꯫ ꯄꯨꯝꯅꯃꯛ ꯀꯛꯈ꯭ꯔꯒ ꯑꯩ ꯂꯥꯈ 1.5, 1 ꯑꯗꯨꯝ ꯂꯦꯝꯃꯤ꯫ ꯈꯦꯠꯅꯔꯤꯕꯁꯦ ꯀꯔꯤꯗꯅꯣ? ꯁꯥꯔꯅ ACꯗ ꯐꯝꯃꯤ, ꯑꯩꯅ ꯁꯣꯔꯣꯛ ꯃꯄꯥꯟꯗ ꯐꯝꯃꯤ꯫ ꯑꯗꯨꯒ ꯁꯥꯔꯒꯤ ꯃꯐꯝꯗ ꯋꯥꯍꯩ ꯑꯃꯇꯪꯒ ꯍꯥꯏꯖꯒꯦ꯫ ꯉꯁꯤ ꯁꯥꯔꯅ ꯇꯧꯔꯤꯕ ꯊꯕꯛ ꯑꯗꯣ ꯍꯌꯦꯡ ꯅꯪꯒꯤ ꯅꯆꯥ ꯑꯗꯨꯅ ꯂꯥꯛꯂꯒ ꯗꯥꯏꯔꯦꯛ ꯁꯥꯔꯒꯤ ꯐꯝ ꯑꯗꯨꯗ ꯐꯝꯂꯒ ꯇꯧꯒꯦ ꯍꯥꯏꯕ ꯀꯩꯗꯧꯅꯨꯡꯗ ꯌꯥꯔꯣꯏ꯫ ꯃꯥꯁꯨ ꯍꯧꯕꯗꯒꯤ ꯍꯧꯔꯒ ꯁꯥꯔꯒꯤ ꯄꯣꯖꯤꯁꯟ, ꯁꯥꯔꯅ ꯐꯝꯂꯤꯕ ꯐꯝ ꯑꯗꯣ ꯃꯗꯨ ꯐꯥꯎꯕ ꯌꯧꯅꯅꯕꯒꯤ ꯍꯣꯠꯅꯕ ꯇꯥꯒꯅꯤ꯫ ꯉꯁꯤ ꯁꯥꯔꯅ ꯂꯨꯄꯥ 50,000 ꯐꯪꯂꯤꯕꯗꯣ, ꯂꯨꯄꯥ 50,000ꯗ ꯗꯥꯏꯔꯦꯛ ꯃꯥ ꯀꯝꯄꯦꯅꯤ ꯑꯁꯤꯗ ꯊꯕꯛ ꯇꯧꯕ ꯌꯥꯔꯣꯏ꯫ ꯃꯥ ꯂꯨꯄꯥ 20,000 ꯑꯃ ꯈꯪꯗꯦ, 30 ꯑꯃ ꯈꯪꯗꯦ, ꯃꯗꯨꯗꯒꯤ ꯍꯧꯔꯒ ꯁꯥꯔꯒꯤ ꯄꯣꯖꯤꯁꯟ ꯑꯗꯨ ꯌꯧꯕ ꯇꯥꯒꯅꯤ꯫ ꯉꯁꯤ ꯑꯩꯅ ꯇꯧꯔꯤꯕ ꯕꯤꯖꯤꯅꯦꯁ ꯑꯁꯤꯗꯤ, ꯉꯁꯤ ꯑꯩꯒꯤ ꯏꯆꯥ ꯏꯁꯨ ꯆꯥꯎꯔꯦ, ꯏꯆꯥ ꯏꯁꯨꯗꯨꯅ ꯑꯩꯒꯤ ꯐꯝ ꯑꯁꯤꯗ ꯐꯝꯂꯒ ꯑꯩꯒꯤ ꯃꯐꯝ ꯑꯁꯤ ꯁꯤꯜꯍꯧꯕ ꯌꯥꯏ꯫ ꯁꯤꯜꯍꯧꯔꯕ ꯃꯇꯨꯡꯗ ꯉꯁꯤ ꯑꯩꯅ ꯐꯪꯉꯤꯕ ꯕꯦꯅꯤꯐꯤꯠ, ꯑꯩꯅ ꯀꯌꯥꯝ ꯃꯇꯤꯛ ꯇꯣꯡꯖꯕ, ꯃꯗꯨꯒꯤ ꯇꯣꯡꯖꯕ ꯑꯗꯨ ꯆꯞ ꯃꯥꯟꯅꯅ ꯑꯗꯨꯝ ꯇꯣꯡꯖꯒꯅꯤ꯫ ꯃꯗꯨꯒꯤ ꯃꯊꯛꯇ ꯑꯩꯒꯤ ꯏꯆꯥ ꯑꯁꯤꯅ ꯑꯃꯨꯛꯀ ꯍꯦꯟꯅ ꯐꯖꯅ ꯕꯤꯖꯤꯅꯦꯁ ꯑꯁꯤ ꯇꯧꯕ ꯉꯝꯂꯒꯗꯤ ꯑꯃꯨꯛꯀ ꯍꯦꯟꯅ ꯆꯥꯎꯊꯣꯛꯀꯅꯤ ꯍꯥꯏꯗꯨꯅ꯫ ꯃꯁꯤꯒꯤ ꯄꯤꯛꯂꯕ ꯋꯥꯔꯤ ꯑꯁꯤ ꯑꯩꯅ ꯂꯤꯖꯕꯒꯤ ꯃꯔꯝ ꯑꯁꯦ, ꯑꯩꯈꯣꯏ ꯍꯥꯏꯅꯔꯤꯕ ꯊꯕꯛ ꯑꯃꯇꯪ ꯇꯧꯔꯒꯗꯤ, ꯊꯕꯛ ꯃꯆꯥ ꯑꯃꯇꯪ ꯐꯪꯂꯒꯗꯤ, ꯄꯨꯟꯁꯤ ꯑꯁꯦ ꯅꯨꯡꯉꯥꯏꯅ ꯍꯤꯡꯗꯣꯛꯄ ꯌꯥꯕꯅꯦ ꯍꯥꯏꯗꯨꯅ꯫ ꯊꯕꯛ ꯈꯛꯇꯅ ꯄꯨꯟꯁꯤ ꯅꯠꯇꯦꯕ꯫ ꯊꯕꯛ ꯅꯠꯇꯕꯗꯁꯨ ꯑꯩꯈꯣꯏ ꯕꯤꯖꯤꯅꯦꯁꯄꯨ ꯈꯪꯗꯦ, ꯑꯃꯕꯨ ꯈꯪꯗꯦ, ꯃꯈꯜ ꯀꯌꯥ ꯑꯃ ꯂꯩꯔꯤꯕ, ꯇꯧꯕ ꯌꯥꯏꯌꯦꯕ꯫ ꯃꯤꯌꯥꯡ ꯃꯆꯥꯁꯤꯡꯅ, ꯃꯤꯑꯣꯏꯁꯤꯡꯅ ꯇꯧꯅꯔꯤꯕꯁꯦ ꯑꯅꯝꯕ ꯑꯩꯈꯣꯏꯒꯤ ꯕꯤꯖꯤꯅꯦꯁ ꯈꯛꯇꯗ ꯐꯣꯀꯁ ꯇꯧꯕꯅꯦꯕ꯫ ꯉꯁꯤ ꯑꯆꯧ ꯑꯆꯧꯕ ꯕꯤꯖꯤꯅꯦꯁ, ꯅꯪꯅ ꯀꯝꯄꯦꯅꯤ ꯑꯃꯗ ꯊꯕꯛ ꯇꯧꯔꯤꯕꯗꯣ, ꯃꯗꯨꯒꯤ ꯃꯄꯨ ꯑꯃ ꯂꯩꯔꯤꯕꯅꯦꯕ, ꯃꯗꯨ ꯕꯤꯖꯤꯅꯦꯁꯅꯤꯅꯦꯕ, ꯃꯗꯨꯗꯩꯗꯨꯗ ꯅꯪ ꯊꯕꯛ ꯁꯨꯔꯤꯕꯅꯦꯕ꯫ ꯅꯪꯗꯤ ꯀꯔꯤꯒꯤ ꯀꯝꯄꯦꯅꯤ ꯑꯃ ꯍꯥꯡꯕ ꯉꯝꯃꯣꯏ? ꯅꯪ ꯀꯔꯤꯒꯤ ꯕꯤꯖꯤꯅꯦꯁ ꯑꯃ ꯇꯧꯕ ꯉꯝꯂꯣꯏ? ꯅꯪꯅ ꯕꯤꯖꯤꯅꯦꯁ ꯇꯧꯔꯕ ꯇꯨꯡꯗ ꯅꯪꯒꯤ ꯕꯤꯖꯤꯅꯦꯁ ꯑꯗꯨꯗ ꯃꯤꯑꯣꯏ ꯀꯌꯥ ꯑꯃ ꯊꯕꯛ ꯁꯨꯔꯛꯀꯅꯤ꯫ ꯃꯗꯨꯒꯤ ꯃꯄꯨ ꯅꯪ ꯑꯣꯏꯔꯒꯅꯤ꯫ ꯉꯁꯤ ꯅꯪꯅ ꯇꯧꯔꯤꯕꯗꯣ ꯀꯅꯥꯒꯨꯝꯕ ꯃꯄꯨ ꯑꯃꯒꯤ ꯅꯪ ꯃꯤꯅꯥꯏ ꯑꯣꯏꯔꯤꯕꯅꯦꯕ꯫ ꯃꯁꯤ ꯀꯥꯎꯒꯅꯨꯕ꯫ So guys, thank you so much. ꯋꯥꯔꯤ ꯑꯁꯤꯗ ꯈꯖꯤꯛꯇꯪ ꯐꯥꯎꯕ ꯅꯣꯂꯦꯖꯦꯕꯜ ꯑꯣꯏꯕ ꯅꯣꯂꯦꯖ ꯐꯪꯕꯤꯕ ꯑꯣꯏꯔꯒꯗꯤ ꯃꯌꯥꯝꯅ ꯅꯨꯡꯁꯤꯕꯤꯗꯨꯅ ꯗꯥ ꯁꯅꯥ ꯑꯩꯒꯤ ꯆꯦꯅꯦꯜ ꯑꯁꯤ ꯁꯕꯁꯀ꯭ꯔꯥꯏꯕ ꯇꯧꯕ ꯀꯥꯎꯒꯅꯨ꯫ ꯁꯕꯁꯀ꯭ꯔꯥꯏꯕꯀꯤ ꯕꯇꯟ ꯑꯗꯨ ꯅꯈꯣꯏꯒꯤ ꯑꯣꯏꯅꯗꯤ ꯐ꯭ꯔꯤ ꯑꯣꯏꯕꯅꯤꯅ ꯑꯩꯈꯣꯏꯒꯤ ꯁꯕꯁꯀ꯭ꯔꯥꯏꯕ ꯑꯃꯃꯝꯅ ꯑꯩꯒꯤ ꯄꯨꯟꯁꯤꯗ ꯑꯍꯣꯡꯕ ꯀꯌꯥ ꯑꯃ ꯄꯨꯕꯤꯔꯛꯀꯅꯤ꯫